ꯃꯌꯥꯝ, ꯑꯃꯦꯔꯤꯀꯥꯅ ꯏꯟꯗꯤꯌꯥꯗ ꯆꯠꯊꯕ ꯅꯐꯔꯦꯁꯀꯤ ꯊꯧꯑꯣꯡꯁꯤꯡꯁꯦ ꯉꯁꯤꯗꯤ ꯅꯣꯡ ꯅꯣꯡꯃꯒꯤ ꯃꯌꯦꯛ ꯁꯦꯡꯂꯛꯂꯤꯕ꯫ ꯉꯁꯤꯗꯤ ꯊꯥ ꯈꯔꯒꯤ ꯃꯃꯥꯡꯗ ꯕꯪꯒ꯭ꯂꯥꯗꯦꯁꯀꯤ ꯄ꯭ꯔꯥꯏꯝ ꯃꯤꯅꯤꯁꯇꯔ ꯑꯣꯏꯔꯝꯕꯤ ꯁꯦꯈ ꯍꯁꯤꯅꯥꯅ ꯍꯥꯏꯈꯤꯕ, ꯋꯦꯁꯇꯔꯟ ꯀꯟꯇ꯭ꯔꯤ ꯑꯃꯅ ꯏꯟꯗꯤꯌꯥ, ꯕꯪꯒ꯭ꯂꯥꯗꯦꯁ ꯑꯃꯗꯤ ꯃ꯭ꯌꯥꯟꯃꯥꯔꯗꯒꯤ ꯂꯝ ꯈꯖꯤꯛ ꯈꯖꯤꯛ ꯂꯧꯁꯤꯜꯂꯀꯥꯟꯗꯨꯗ ꯈ꯭ꯔꯤꯁꯇꯤꯌꯥꯟ ꯅꯦꯁꯟ ꯑꯃ ꯁꯦꯝꯅꯅꯕꯒꯤꯗꯃꯛꯇ ꯌꯥꯝꯅ ꯑꯀꯟꯕ ꯀꯟꯁꯄꯤꯔꯦꯁꯤ ꯑꯃ ꯆꯠꯊꯔꯤ ꯍꯥꯏꯕ ꯋꯥꯐꯝꯗꯣ ꯉꯁꯤꯗꯤ ꯃꯌꯦꯛ ꯁꯦꯡꯂꯛꯂꯦ꯫ ꯍꯧꯖꯤꯛ ꯍꯧꯖꯤꯛ ꯃꯤꯖꯣꯔꯥꯝꯒꯤ ꯆꯤꯐ ꯃꯤꯅꯤꯁꯇꯔ ꯑꯣꯏꯔꯤꯕ ꯂꯥꯜꯗꯨꯍꯣꯃꯥꯅ ꯁꯦꯞꯇꯦꯝꯕꯔꯒꯤ ꯇꯥꯡ 4ꯗ ꯃꯤꯖꯣꯔꯥꯝ ꯏꯟꯗꯤꯌꯥꯅꯥꯄꯣꯂꯤꯁ, USAꯗ ꯄꯤꯈꯤꯕ ꯁ꯭ꯄꯤꯆ ꯑꯃ ꯒꯣꯋꯥ ꯀ꯭ꯔꯣꯅꯤꯀꯜꯁ ꯍꯥꯏꯕ ꯅ꯭ꯌꯨꯁꯄꯦꯄꯔ ꯑꯁꯤꯅ ꯉꯁꯤ ꯅꯕꯦꯝꯕꯔꯒꯤ ꯇꯥꯡ 3ꯁꯤꯗ ꯐꯣꯡꯗꯣꯔꯛꯄꯗꯒꯤ ꯃꯌꯥꯝ ꯄꯨꯝꯅꯃꯛ ꯈꯪꯅꯔꯛꯂꯦ꯫ ꯃꯁꯤꯗ ꯂꯥꯜꯗꯨꯍꯣꯃꯥꯅ ꯏꯟꯗꯤꯌꯥꯒꯤ ꯏꯟꯇꯤꯒ꯭ꯔꯤꯇꯤ ꯑꯃꯗꯤ ꯁꯣꯚꯔꯦꯟꯇꯤ ꯑꯁꯦ ꯃꯥꯅ ꯑꯦꯛꯁꯦꯞ ꯇꯧꯅꯤꯡꯗꯕꯒꯤ ꯋꯥꯐꯝ ꯐꯣꯡꯗꯣꯛꯂꯤꯕ꯫ ꯑꯗꯨꯕꯨ ꯌꯥꯝꯅ ꯉꯛꯂꯤꯕꯗꯤ ꯑꯁꯤꯒꯨꯝꯕ ꯁꯦꯞꯇꯦꯝꯕꯔꯒꯤ ꯇꯥꯡ 4ꯗ ꯐꯣꯡꯗꯣꯛꯈꯤꯕ ꯋꯥꯐꯝꯁꯦ ꯑꯁꯨꯛ ꯀꯨꯏꯕ ꯊꯥ 2 3ꯁꯤ ꯅꯦꯁꯅꯦꯜ ꯃꯦꯗꯤꯌꯥ ꯑꯃꯠꯇꯅ ꯀꯣꯚꯔꯦꯖ ꯇꯧꯕꯤꯗꯕ ꯑꯃꯗꯤ ꯃꯔꯨ ꯑꯣꯏꯗꯦꯅ ꯈꯟꯕꯩꯔꯥ ꯈꯪꯗꯦ, ꯀꯣꯚꯔꯦꯖ ꯇꯧꯕꯤꯗꯦꯕ, ꯐꯣꯡꯕꯤꯗꯦꯕ꯫ ꯑꯗꯨꯕꯨ ꯁꯦꯕꯤꯌꯣ ꯔꯣꯗ꯭ꯔꯤꯛꯀꯤ ꯒꯣꯋꯥ ꯀ꯭ꯔꯣꯅꯤꯀꯜꯁꯤꯗ ꯉꯁꯤ ꯅꯕꯦꯝꯕꯔ ꯇꯥꯡ 3ꯗ ꯐꯣꯡꯗꯣꯛꯄꯗꯒꯤ ꯃꯌꯥꯝ ꯄꯨꯟꯅ ꯈꯪꯅꯔꯛꯂꯦ꯫ ꯑꯗꯨꯕꯨ ꯌꯥꯝꯅ ꯉꯛꯂꯤꯕꯗꯤ ꯑꯁꯨꯛ ꯀꯨꯏꯕ ꯊꯥ 2 3ꯁꯦ ꯅꯦꯁꯅꯦꯜ ꯃꯦꯗꯤꯌꯥꯅ ꯑꯁꯤꯒꯨꯝꯕ ꯄꯥꯎ ꯑꯁꯤꯕꯨ ꯀꯣꯚꯔꯦꯖ ꯑꯃꯠꯇ ꯇꯧꯗꯅ ꯇꯨꯃꯤꯟꯅ ꯂꯩꯁꯤꯜꯂꯤꯕꯁꯦ ꯀꯔꯤꯒꯨꯝꯕ ꯑꯃ ꯂꯩꯔꯕ꯭ꯔꯥ ꯍꯥꯏꯕꯁꯤꯅꯦꯕ꯫ ꯂꯥꯜꯗꯨꯍꯣꯃꯥꯅ ꯀꯔꯤ ꯋꯥꯐꯝ ꯐꯣꯡꯗꯣꯛꯈꯤ ꯍꯥꯏꯕꯗꯣ ꯑꯩꯈꯣꯏ ꯈꯔ ꯃꯌꯦꯛ ꯁꯦꯡꯅ ꯁꯨꯝ ꯅꯩꯅꯁꯦꯕꯀꯣ꯫ ꯏꯟꯗꯤꯌꯥꯗꯒꯤ ꯃꯤꯖꯣꯔꯥꯝ, ꯑꯗꯨꯒ ꯃꯅꯤꯄꯨꯔꯗꯒꯤꯅ ꯆꯨꯔꯆꯥꯟꯄꯨꯔ, ꯃ꯭ꯌꯥꯟꯃꯥꯔꯗꯒꯤꯅ ꯆꯤꯟ ꯁ꯭ꯇꯦꯠ ꯑꯃꯗꯤ ꯕꯪꯒ꯭ꯂꯥꯗꯦꯁꯀꯤ ꯆꯤꯇꯥꯒꯣꯡ ꯄꯨꯜꯂꯀꯥꯟꯗꯨꯗ ꯖꯣꯉꯝꯂꯦꯟ ꯀꯧꯕ ꯂꯝ ꯑꯃ ꯁꯦꯝꯅꯅꯕꯒꯤ ꯃꯇꯥꯡꯗ ꯍꯧꯗꯣꯔꯛꯄ ꯋꯥꯐꯝꯅꯤ꯫ ꯃꯁꯤꯗ ꯃꯍꯥꯛꯅ ꯐꯣꯡꯗꯣꯛꯂꯤꯁꯤ, ꯃꯤ ꯃꯤꯂꯤꯌꯟ 1ꯒꯤ ꯆꯥꯡꯅ ꯃ꯭ꯌꯥꯟꯃꯥꯔꯗ ꯆꯤꯟꯁꯤꯡꯅ ꯂꯩ, ꯑꯗꯨꯒ ꯃꯤꯖꯣꯁꯤꯡꯅ ꯃꯤꯖꯣꯔꯥꯝꯗ ꯃꯤ ꯃꯤꯂꯤꯌꯟ 1ꯒꯤ ꯆꯥꯡꯗ ꯂꯩ, ꯀꯨꯀꯤꯁꯤꯡꯅ ꯃꯅꯤꯄꯨꯔꯗ ꯃꯤꯂꯤꯌꯟ 0.5, ꯑꯗꯨꯒ 10,000ꯒꯤ ꯆꯥꯡꯗ ꯀꯨꯀꯤꯁꯤꯡꯅ ꯕꯪꯒ꯭ꯂꯥꯗꯦꯁꯇ ꯂꯩ꯫ ꯑꯁꯨꯝꯅ ꯃꯍꯥꯛꯅ ꯈ꯭ꯔꯤꯁꯇꯥꯟ ꯙꯔꯃ ꯆꯠꯄ ꯃꯤꯖꯣ, ꯀꯨꯀꯤ, ꯆꯤꯟ, ꯖꯣꯃꯤ ꯇ꯭ꯔꯥꯏꯕꯁꯤꯡ ꯑꯁꯦ ꯑꯃꯠꯇ ꯑꯣꯏꯅ ꯄꯨꯟꯁꯤꯟꯗꯨꯅ, ꯍꯥꯏꯕꯗꯤ ꯚꯥꯔꯠ, ꯃ꯭ꯌꯥꯟꯃꯥꯔ ꯑꯃꯁꯨꯡ ꯕꯪꯒ꯭ꯂꯥꯗꯦꯁꯇ ꯂꯩꯔꯤꯕ ꯀꯨꯀꯤ ꯖꯣ ꯇ꯭ꯔꯥꯏꯕꯁꯤꯡ ꯑꯁꯤ ꯄꯨꯟꯁꯤꯟꯗꯨꯅ ꯑꯄꯨꯟꯕ ꯃꯤꯖꯣꯒꯤ ꯅꯦꯁꯟ ꯑꯃ ꯁꯦꯝꯒꯠꯅꯅꯕꯒꯤ ꯄꯥꯟꯗꯝꯗ ꯃꯥꯅ ꯁ꯭ꯄꯤꯆ ꯑꯗꯣ ꯄꯤꯈꯤꯕꯅꯦꯕ꯫ ꯃꯍꯥꯛꯅ ꯑꯃꯦꯔꯤꯀꯥꯗ ꯂꯥꯛꯂꯤꯕꯁꯤ ꯃꯈꯣꯏ ꯑꯃꯠꯇ ꯑꯣꯏꯅ ꯄꯨꯟꯁꯤꯟꯅꯅꯕꯒꯤ ꯄꯥꯟꯗꯝꯗ ꯂꯥꯛꯄꯅꯤ꯫ ꯑꯃꯗꯤ ꯈ꯭ꯔꯤꯁꯇꯥꯟ ꯙꯔꯃ ꯆꯠꯄꯁꯤꯡ ꯑꯁꯤ ꯇꯣꯉꯥꯟ ꯇꯣꯉꯥꯟꯕ ꯈ꯭ꯔꯤꯁꯇꯥꯟꯅ ꯇꯣꯉꯥꯟ ꯇꯣꯉꯥꯟ ꯈꯥꯏꯗꯣꯛꯇꯨꯅ ꯊꯝꯂꯣꯏꯗꯧꯕꯅꯤ꯫ ꯆꯔꯆꯁꯤꯡꯅ ꯑꯃꯠꯇ ꯑꯣꯏꯅ ꯄꯨꯟꯁꯤꯟꯗꯨꯅ ꯊꯕꯛ ꯇꯧꯅꯅꯕ ꯑꯃꯗꯤ ꯃꯈꯣꯏ ꯌꯨꯅꯤꯇꯤ ꯂꯩꯅꯅꯕꯒꯤ ꯄꯥꯟꯗꯝꯗꯨ ꯊꯝꯅꯅꯕ ꯃꯥꯅ ꯐꯣꯡꯗꯣꯛꯂꯤ꯫ ꯑꯃꯗꯤ ꯏꯟꯗꯤꯌꯥꯗꯁꯨ ꯁꯥꯎꯠ ꯂꯣꯝꯗ ꯂꯩꯕ ꯆꯔꯆꯁꯤꯡ ꯄꯨꯟꯁꯤꯟꯗꯨꯅ ꯁꯥꯎꯠ ꯏꯟꯗꯤꯌꯥꯟ ꯆꯔꯆ ꯂꯤꯡꯈꯠꯈꯤꯕ ꯑꯗꯨꯒꯨꯝ ꯅꯣꯔꯠ ꯂꯣꯝꯗꯁꯨ ꯅꯣꯔꯠ ꯏꯟꯗꯤꯌꯥꯟ ꯆꯔꯆꯁꯤꯡ ꯑꯁꯤ ꯁꯦꯝꯒꯠꯅꯅꯕꯒꯤ ꯄꯥꯟꯗꯝ ꯃꯍꯥꯛꯅ ꯄꯜꯂꯤ꯫ ꯑꯁꯨꯝꯅ ꯏꯟꯗꯤꯌꯥ, ꯃ꯭ꯌꯥꯟꯃꯥꯔ ꯑꯃꯗꯤ ꯕꯪꯒ꯭ꯂꯥꯗꯦꯁ ꯂꯩꯕ ꯈ꯭ꯔꯤꯁꯇꯥꯟ ꯙꯔꯃ ꯆꯠꯄ ꯀꯨꯀꯤ ꯖꯣ ꯇ꯭ꯔꯥꯏꯕꯦꯜꯁꯤꯡ ꯑꯁꯤ ꯑꯃꯠꯇ ꯑꯣꯏꯅ ꯄꯨꯟꯁꯤꯟꯗꯨꯅ ꯈ꯭ꯔꯤꯁꯇꯥꯟ ꯅꯦꯁꯟ ꯑꯃ ꯁꯦꯝꯅꯅꯕꯒꯤ ꯋꯥꯈꯜꯂꯣꯟꯗꯨꯅꯤ꯫ ꯑꯗꯨꯅ ꯃꯅꯤꯄꯨꯔꯗꯁꯨ ꯑꯁꯤꯒꯨꯝꯕ ꯃꯈꯣꯏꯒꯤ ꯈ꯭ꯔꯤꯁꯇꯥꯟ ꯅꯦꯁꯟ, ꯀꯨꯀꯤ ꯖꯣ ꯇ꯭ꯔꯥꯏꯕꯁꯤꯡꯒꯤ ꯑꯣꯏꯕ ꯈ꯭ꯔꯤꯁꯇꯥꯟ ꯅꯦꯁꯟ ꯑꯃ ꯁꯦꯝꯅꯅꯕ ꯍꯣꯠꯅꯔꯛꯄꯁꯤꯗ ꯃꯅꯤꯄꯨꯔꯗ ꯌꯥꯝꯅ ꯆꯥꯎꯅ ꯏꯐꯦꯛ ꯂꯥꯛꯇꯨꯅ ꯍꯧꯖꯤꯛ ꯍꯧꯖꯤꯛ ꯏꯔꯥꯡ ꯊꯣꯛꯂꯤꯕꯁꯤꯅꯤ꯫ ꯃꯁꯤꯗ ꯑꯩꯈꯣꯏꯒꯤ ꯑꯃꯦꯔꯤꯀꯥꯒꯨꯝꯕ ꯂꯩꯕꯥꯛꯁꯤꯡꯅ ꯁꯞꯄꯣꯔꯠ ꯇꯧꯁꯤꯟꯕꯒꯤ ꯈꯨꯗꯝꯗꯨ ꯃꯌꯦꯛ ꯁꯦꯡꯅ, ꯌꯥꯝꯅ ꯃꯌꯦꯛ ꯁꯦꯡꯅ ꯁꯦꯈ ꯍꯁꯤꯅꯥ, ꯕꯪꯒ꯭ꯂꯥꯗꯦꯁꯀꯤ ꯄ꯭ꯔꯥꯏꯝ ꯃꯤꯅꯤꯁꯇꯔꯅ ꯌꯥꯝ ꯉꯜꯂꯤꯉꯩ ꯊꯥ 2-3ꯒꯤ ꯃꯃꯥꯡꯗ ꯐꯣꯡꯗꯣꯛꯈ꯭ꯔꯤꯕ ꯂꯩꯈ꯭ꯔꯦ꯫ ꯑꯁꯨꯝꯅ ꯃꯍꯥꯛꯅ ꯐꯣꯡꯗꯣꯛꯂꯤꯕ ꯋꯥꯐꯝꯁꯤꯡ ꯑꯁꯤꯗꯒꯤ ꯑꯩꯈꯣꯏ ꯃꯅꯤꯄꯨꯔꯗ ꯊꯣꯛꯂꯤꯕ ꯏꯔꯥꯡ ꯑꯁꯤ ꯇꯁꯦꯡꯅ ꯑꯃꯦꯔꯤꯀꯥꯅꯒꯤꯁꯨ ꯈꯨꯠ ꯌꯥꯎꯔꯤ ꯍꯥꯏꯕꯗꯨ ꯌꯥꯝꯅ ꯃꯌꯦꯛ ꯁꯦꯡꯉꯦ꯫ ꯑꯗꯨꯅ ꯂꯥꯛꯆꯅꯤꯡꯕ ꯋꯥꯐꯝꯗꯤ ꯑꯩꯈꯣꯏ ꯈꯨꯗꯤꯡꯃꯛ ꯌꯥꯝꯅ ꯃꯤꯠ ꯅꯥ ꯁꯤꯡꯅ ꯂꯩꯁꯤ, ꯑꯩꯈꯣꯏꯒꯤ ꯑꯈꯪ ꯑꯍꯩꯁꯤꯡ ꯌꯥꯝ ꯀꯣꯛ ꯆꯨꯡꯁꯤꯟꯅꯕꯤꯌꯨ ꯍꯥꯏꯕ ꯋꯥꯐꯝꯁꯤ ꯊꯝꯖꯒꯦ꯫ ꯂꯣꯏꯅꯅ ꯆꯦꯅꯦꯜ ꯑꯁꯤꯕꯨ ꯃꯌꯥꯝ ꯅꯨꯡꯁꯤꯕꯤꯅ ꯁꯕꯁꯀ꯭ꯔꯥꯏꯕ ꯇꯧꯕꯤꯌꯨ꯫ ꯉꯁꯤꯗꯤ ꯃꯇꯥꯡ ꯑꯁꯤ ꯂꯣꯏꯁꯤꯟꯖꯔꯒꯦ꯫ Thank you all.